ꯅꯠꯇꯦꯕ, ꯃꯤꯑꯣꯏꯕꯅ ꯃꯥꯡꯅꯔꯤꯁꯦ ꯊꯥꯖꯅꯕꯗ꯫ ꯊꯥꯖꯅꯕ ꯃꯇꯝꯗ ꯃꯊꯣꯡ ꯃꯔꯝ ꯈꯪꯗꯅ ꯊꯥꯖꯕꯗꯤ ꯉꯥꯛꯇꯅꯦꯕ ꯑꯩꯈꯣꯏꯅ ꯄꯩꯁꯥ ꯏꯟꯚꯦꯁ ꯇꯧꯔꯤꯕ ꯈꯣꯠꯂꯤꯕ ꯄꯤꯅꯔꯤꯕ ꯃꯌꯥꯝꯁꯦ꯫ ꯗꯤꯛ ꯏꯟꯅꯕꯗꯀꯣ ꯃꯌꯥꯝ, ꯉꯥꯏꯈꯣꯀꯣ꯫ ꯃꯌꯥꯝ ꯂꯥꯏꯚꯅ ꯁꯤꯌꯔ ꯇꯧꯕꯤꯌꯣꯕꯀꯣ꯫ ꯍꯧꯖꯤꯛꯁꯤ ꯂꯥꯛꯏꯁꯦ ꯑꯇꯩ ꯀꯩꯝ ꯅꯠꯇꯦꯕ꯫ ꯆꯦ ꯆꯥꯡꯗꯤ ꯏꯅꯔꯦ ꯍꯥꯏꯕ꯫ ꯍꯤꯡꯒꯣꯜꯒꯤ ꯑꯣꯏꯔꯁꯨ, ꯍꯤꯡꯒꯣꯜ ꯂꯩꯅꯕꯗꯕꯨ ꯑꯣꯏꯔꯣ, ꯆꯦ ꯆꯥꯡꯗꯣ ꯏꯅꯔꯕꯅꯤꯗꯣ ꯍꯥꯏꯅ ꯅꯣꯏꯁꯦ ꯇꯧꯗꯣꯏꯅꯦꯕ꯫ ꯅꯣꯏꯁꯦ ꯆꯦ ꯆꯥꯡꯁꯦ ꯏꯅꯔꯕꯅꯤꯗꯣ ꯍꯥꯏꯅ ꯆꯦ ꯆꯥꯡꯁꯦ ꯏꯅꯔꯅꯤ, ꯄꯥꯏꯅꯔꯅꯤ꯫ ꯀꯌꯥꯃꯨꯛ ꯌꯥꯝꯅ ꯁꯦꯡꯉꯤꯕꯅꯣ, ꯁꯦꯡꯗ꯭ꯔꯤꯕꯅꯣ ꯍꯥꯏꯕꯗꯣ ꯑꯝꯇ ꯈꯪꯉꯔꯣꯏꯕ꯫ ꯑꯗꯨꯗꯨꯅ ꯄꯣꯠ ꯄꯨꯝꯅꯃꯛꯁꯦ ꯐꯅꯕꯒꯤꯗꯃꯛꯇ ꯑꯩꯈꯣꯏꯁꯦ ꯀꯩꯀꯩ ꯇꯧꯕ ꯌꯥꯒꯦ ꯍꯥꯏꯕ ꯄꯣꯠꯇꯨꯅꯦꯕꯀꯣ ꯍꯧꯖꯤꯛ ꯑꯩꯅ ꯍꯥꯏꯖꯔꯛꯀꯗꯣꯏꯁꯤꯅ꯫ ꯑꯗꯨꯅ ꯍꯧꯖꯤꯛ ꯑꯣꯟꯂꯥꯏꯟꯒꯤ ꯀꯂꯦꯛꯁꯟ ꯇꯧꯔꯤꯕ, ꯑꯣꯟꯂꯥꯏꯟꯒꯤ, ꯇꯥꯕꯤꯔꯣꯀꯣ ꯅꯈꯣꯏꯁꯨꯀꯣ, ꯑꯩ ꯃꯁꯛꯁꯤꯡꯗꯨ ꯎꯠꯂꯣꯏꯒꯦ꯫ ꯇꯧꯕꯇꯕꯨ ꯁꯤ ꯏꯆꯦꯁꯤꯡ ꯂꯥꯛꯑꯦ, ꯏꯅꯦꯁꯤꯡ ꯂꯥꯛꯑꯦ꯫ ꯍꯧꯖꯤꯛ ꯑꯣꯟꯂꯥꯏꯟꯗ ꯃꯊꯣꯡ ꯃꯔꯝ ꯈꯪꯗꯅ, ꯑꯗꯨꯒ ꯏꯟꯚꯦꯁꯃꯦꯟ ꯊꯤꯕ ꯍꯥꯏꯇꯥꯔꯦ꯫ ꯏꯟꯚꯦꯁ ꯇꯧꯕꯤꯔꯣ, ꯑꯗꯨ ꯇꯧꯕꯤꯔꯣꯅ, ꯑꯂꯨ ꯆꯦꯡꯋꯥꯏ ꯌꯣꯟꯕ ꯑꯣꯏꯒꯦꯔꯥ, ꯐꯤ ꯗꯨꯀꯥꯟ ꯇꯧꯕꯕꯨ ꯑꯣꯏꯒꯦꯔꯥ, ꯐꯥꯔꯃꯥꯁꯤ ꯇꯧꯕꯕꯨ ꯑꯣꯏꯒꯦꯔꯥ, ꯑꯣꯟꯂꯥꯏꯟꯗ ꯌꯥꯝꯅ ꯄꯣꯄꯨꯂꯔ ꯑꯣꯏꯕ ꯗꯨꯀꯥꯟꯗꯥꯔꯀꯣ, ꯁꯤ ꯅꯣꯡꯃꯇ ꯅꯣꯡꯃꯗꯤ ꯂꯣꯏꯅꯃꯛ ꯁꯥꯐꯣꯡꯂꯛꯀꯅꯤ, ꯂꯣꯠꯄ ꯌꯥꯔꯣꯏ꯫ ꯑꯗꯨꯅ ꯅꯁꯥ ꯅꯁꯥꯅ ꯀꯅꯥꯒꯨꯝꯕ ꯑꯃꯒꯤ ꯏꯟꯚꯦꯁꯇꯣ ꯊꯥꯗꯔꯛꯄ ꯇꯥꯔꯗꯤ, ꯅꯣꯏꯅ ꯁꯦꯟꯗꯣꯏ ꯄꯤꯕ ꯉꯝꯗ꯭ꯔꯒꯁꯨ ꯄ꯭ꯔꯤꯟꯁꯤꯄꯜꯗꯨꯗꯤꯅꯦ ꯃꯥꯡꯍꯜꯂꯛꯀꯅꯣ꯫ ꯅꯣꯏꯅ ꯇꯧꯔꯤꯕ ꯕꯤꯖꯤꯅꯦꯁ ꯑꯗꯣ ꯁꯕꯥꯛ ꯐꯥꯛꯂꯛꯄ ꯃꯇꯝꯗ ꯂꯣꯏꯅ ꯎꯠꯀꯤ ꯃꯄꯩꯅ ꯇꯨꯝꯅꯤ ꯍꯥꯏꯕꯁꯦ ꯑꯩ ꯍꯥꯏꯒꯦꯕꯀꯣ꯫ ꯑꯗꯨꯅ ꯄꯩꯁꯥꯗꯣ ꯄꯨꯔꯒꯗꯤ ꯃꯤꯒꯤ ꯄꯩꯁꯥ ꯁꯤꯡꯅꯤ ꯈꯪꯉꯣ꯫ ꯑꯗꯨꯅ ꯍꯧꯖꯤꯛꯁꯨ ꯃꯌꯥꯝ ꯂꯥꯛꯑꯦ, ꯍꯤꯡꯒꯣꯜꯗꯤ ꯂꯩꯕ, ꯏꯅꯔꯤꯕ ꯗꯤꯠꯇꯣ ꯀꯗꯥꯏꯐꯥꯎ ꯌꯥꯝꯅ ꯁꯦꯡꯉꯤ ꯁꯦꯡꯗꯦ ꯍꯥꯏꯕꯗꯨꯅꯦꯕ ꯑꯩꯅ ꯇꯧꯖꯔꯤꯅ ꯑꯁꯦꯡꯕꯅꯦꯕ꯫ ꯄꯦꯄꯔ ꯑꯃꯗ ꯍꯦꯛꯇ ꯇꯧꯁꯜꯂꯒ ꯇꯧꯒꯅꯣꯕ, ꯔꯤꯚꯦꯅ꯭ꯌꯨ ꯁ꯭ꯇꯥꯝ ꯑꯃ ꯅꯞꯄꯒ ꯇꯧꯁꯟꯒꯅꯣꯕꯀꯣ꯫ ꯑꯗꯨꯗꯒꯤ ꯃꯥꯒꯤ ꯗ꯭ꯌꯨꯔꯦꯁꯟ ꯍꯥꯏꯕ ꯑꯃꯁꯨ ꯂꯩꯔꯛꯀꯅꯤꯕ꯫ ꯏꯟꯅꯕꯕꯨ ꯑꯣꯏꯔꯣ, ꯈꯥꯏꯅꯕꯕꯨ ꯑꯣꯏꯔꯣ, ꯅꯍꯥꯟꯁꯨꯅꯦ, ꯇꯥꯕ꯭ꯔꯥ? 2021-22ꯗ ꯆꯦꯜꯂꯕ ꯀꯣ, ꯑꯗꯨꯒ ꯑꯗꯨ ꯏꯅꯅꯤ ꯍꯥꯏꯅ ꯏꯅꯔꯒ ꯂꯩꯕ ꯃꯇꯝꯗ ꯃꯥꯒꯤ ꯗ꯭ꯌꯨꯔꯦꯁꯟ ꯍꯥꯏꯕ ꯑꯃ ꯂꯩꯌꯦꯕ꯫ ꯆꯦꯗꯨꯒꯤ ꯑꯣꯏꯕ ꯃꯥꯒꯤ ꯂꯤꯃꯤꯠ ꯍꯥꯏꯕ ꯗ꯭ꯌꯨꯔꯦꯁꯟ ꯑꯃ, ꯑꯗꯨꯗꯒꯤ ꯀꯦꯁ ꯑꯃꯃꯨꯛꯇ ꯑꯣꯏꯕ ꯄꯔꯁꯨ ꯇꯧꯕ ꯌꯥꯕ ꯃꯥꯒꯤ ꯗ꯭ꯌꯨꯔꯦꯁꯟ ꯂꯣꯏꯅ ꯄꯤꯒꯅꯤꯕ꯫ ꯑꯩꯈꯣꯏꯁꯨ ꯃꯇꯝ ꯃꯇꯨꯡ ꯏꯟꯅ ꯑꯩꯈꯣꯏ ꯔꯤꯅ꯭ꯌꯨ ꯇꯧꯗꯅ, OBC ꯀꯩꯀꯩ ꯔꯤꯅ꯭ꯌꯨ ꯇꯧꯔꯤ ꯁꯨꯃꯥꯏꯅ ꯂꯣꯏꯅꯃꯛ ꯂꯩꯒꯅꯤꯕ꯫ ꯑꯗꯨꯒ ꯀꯅꯥꯒꯨꯝꯕ ꯏꯅꯕ ꯃꯇꯝꯗ ꯁꯨꯃꯥꯏꯅ ꯅꯥꯀꯟꯗ ꯁꯤꯒꯤ ꯋꯤꯠꯅꯦꯁꯁꯦ ꯌꯥꯎꯍꯟꯒꯗꯕꯅꯤ꯫ ꯑꯗꯨꯗꯒꯤ ꯃꯥꯒꯤ ꯋꯤꯠꯅꯦꯁ ꯑꯦꯁ ꯐꯣꯂꯣ ꯀꯥꯏꯅ ꯍꯥꯏꯔꯤꯁꯦ, ꯃꯥꯒꯤ ꯋꯤꯠꯅꯦꯁ ꯄꯤꯒꯗꯕꯅꯤ, ꯑꯣꯔ ꯀꯃꯤꯁꯅꯔ ꯁꯤꯒꯤ ꯑꯣꯏꯕ ꯎꯀꯤꯜ ꯀꯔꯤ ꯀꯔꯥꯒꯤ ꯁꯥꯏꯟ ꯂꯧꯒꯗꯕꯅꯤ꯫ ꯑꯗꯨꯗꯤ ꯄꯥꯔꯇꯤ ꯑꯅꯤ ꯌꯥꯕꯒꯤꯗꯃꯛꯇ ꯕꯣꯠꯇ ꯄꯥꯔꯇꯤ ꯍꯥꯏꯔꯤꯕ ꯆꯦ ꯆꯥꯡꯁꯤꯗ ꯌꯥꯝꯅ ꯚꯦꯂꯤꯗ ꯑꯣꯏꯕ ꯑꯗꯨꯒꯨꯝꯂꯕ ꯗꯣꯀꯨꯃꯦꯟꯅꯦꯕ꯫ ꯃꯊꯣꯡ ꯃꯔꯝ ꯈꯪꯗꯅ ꯁꯤꯒꯨꯝꯂꯕ ꯂꯨꯄꯥ 10 20 ꯑꯃ ꯂꯧꯁꯜꯂꯒ ꯁꯤꯗ ꯁꯣꯏ ꯆꯥꯡ your ꯐꯦꯠꯐꯨꯜ ꯍꯥꯏꯅ ꯏꯔꯒ your ꯐꯦꯠꯐꯨꯜ ꯑꯗꯨꯗꯨ ꯏꯕꯩ ꯀꯩ ꯃꯊꯧ ꯇꯥꯒꯦꯕ? ꯃꯥꯒꯤꯁꯤꯒꯤ ꯋꯤꯠꯅꯦꯁ ꯑꯗꯨ ꯑꯃꯠꯇ ꯌꯥꯎꯗꯕꯤꯗ ꯄꯩꯁꯥ ꯑꯁꯤ ꯍꯥꯏꯕ ꯂꯥꯛꯏꯕ ꯑꯅꯤ ꯑꯁꯦ ꯑꯇꯩ ꯀꯩꯝ ꯅꯠꯇꯦ꯫ ꯃꯌꯥꯝ ꯂꯥꯏꯚ ꯁꯤꯌꯔ ꯇꯧꯕꯤꯔꯝꯃꯣ, ꯅꯣꯏ ꯅꯣꯏꯗ ꯊꯣꯛꯇꯕꯁꯨ ꯑꯣꯏꯌꯣ꯫ ꯑꯣꯡꯂꯤ ꯐꯅꯦꯛ ꯈꯛꯇ ꯎꯠꯀꯦꯀꯣ꯫ ꯑꯁꯤ ꯏꯆꯦ ꯑꯃꯒ ꯂꯥꯛꯑꯦ, ꯑꯁꯤ ꯏꯆꯦ ꯑꯃꯒ ꯂꯥꯛꯑꯦ꯫ ꯐꯅꯦꯛ ꯈꯛꯇ ꯎꯠꯆꯒꯦ꯫ ꯃꯤ ꯂꯥꯛꯑꯦ ꯍꯥꯏꯕꯗꯨꯇꯪꯅꯦ ꯑꯩꯅ ꯎꯠꯆꯔꯤꯕꯁꯦꯀꯣ, ꯑꯇꯩ ꯀꯩꯝꯇ ꯎꯠꯄꯒꯤ ꯔꯥꯏꯠ ꯂꯩꯇꯦ꯫ ꯇꯧꯕꯇꯕꯨ ꯑꯩꯅ ꯍꯧꯖꯤꯛ ꯄꯤꯖꯔꯤꯕꯁꯦ ꯃꯌꯥꯝ ꯀꯣ, ꯑꯥꯄꯤꯜꯅꯤ꯫ ꯀꯅꯥꯒꯨꯝꯕ ꯑꯣꯟꯂꯥꯏꯟꯗ ꯗꯨꯀꯥꯟ ꯆꯥꯎꯅ ꯇꯧꯕ, ꯐꯤꯒꯤ ꯑꯣꯏꯔꯣ, ꯑꯗꯒꯤ ꯐꯤꯒꯤ ꯑꯣꯏꯔꯣꯀꯣ, ꯐꯤꯒꯤ ꯑꯣꯏꯔꯣ, ꯑꯂꯨ ꯆꯦꯡꯋꯥꯏꯕꯨ ꯑꯣꯏꯔꯣ, ꯗꯨꯀꯥꯟ ꯆꯥꯎꯅ ꯇꯧꯕ ꯃꯤꯁꯤꯡꯅ ꯅꯈꯣꯏꯅ ꯁꯣꯁꯤꯌꯦꯜ ꯃꯦꯗꯤꯌꯥꯗꯒꯤ ꯏꯟꯚꯦꯁ ꯂꯧꯈꯤꯕ, ꯀꯅꯥꯒꯨꯝꯕ ꯑꯃꯗꯒꯤ ꯄꯩꯁꯥ ꯂꯧꯊꯔꯒ ꯅꯣꯏꯅ ꯕꯤꯖꯤꯅꯦꯁ ꯇꯧꯕ, ꯕꯤꯖꯤꯅꯦꯁꯇꯨ ꯃꯇꯝꯒꯤ ꯃꯇꯨꯡ ꯏꯟꯅ ꯑꯞ ꯑꯦꯟ ꯗꯥꯎꯟ ꯂꯥꯛꯄ ꯃꯇꯝꯗ ꯃꯤꯒꯤ ꯄꯩꯁꯥꯗꯣ ꯁꯤꯡꯕꯤꯈꯣ ꯍꯥꯏꯕꯁꯤꯅꯦꯕ꯫ ꯑꯗꯨꯗ ꯅꯣꯏꯅ ꯈ꯭ꯋꯥꯏ ꯅꯨꯡꯉꯥꯏꯇ꯭ꯔꯤꯁꯦ ꯑꯇꯩ ꯀꯩꯝ ꯅꯠꯇꯦꯕ꯫ ꯏꯆꯦ ꯑꯅꯤꯁꯦ ꯅꯨꯡꯉꯥꯏꯇ꯭ꯔꯤꯁꯦ ꯆꯍꯤ ꯀꯌꯥ ꯁꯨꯔꯒꯦ ꯅꯪ? ꯑꯗꯨ ꯅꯪ ꯑꯩꯅ ꯍꯜꯂꯦꯀꯣ ꯅꯪ꯫ ꯑꯗꯨ ꯑꯩ ꯅꯉꯣꯟꯗ ꯋꯥ ꯑꯃ ꯍꯥꯏꯒꯦ, ꯅꯪ ꯃꯧ ꯑꯣꯏꯔꯁꯨ ꯑꯩꯅ ꯍꯜꯂꯦ꯫ ꯃꯣꯏꯅ ꯁꯥꯎꯅꯤꯡꯉꯤꯁꯦ, ꯏꯆꯦꯃ ꯅꯪꯅ ꯍꯥꯏꯕꯗꯣ, ꯍꯨꯔꯥꯟ ꯕꯂꯥꯟꯗ ꯃꯣꯏ ꯂꯝ ꯈꯨꯡꯒꯪꯗꯒꯤ ꯃꯌꯥꯝ ꯑꯃ ꯂꯩ, ꯑꯗꯩ ꯑꯩꯈꯣꯏ ꯁ꯭ꯋꯥꯏ ꯁꯍꯔꯗꯁꯨ ꯃꯌꯥꯝ ꯑꯃ ꯂꯩꯕ꯫ ꯗꯤꯠꯁꯦ ꯀꯃꯥꯏꯅ ꯏꯅꯗꯣꯏꯅꯣ, ꯀꯔꯤ ꯀꯔꯤ ꯆꯪꯒꯗꯣꯏꯅꯣ ꯈꯪꯗꯕ ꯗꯣꯀꯨꯃꯦꯟꯁꯤꯗ ꯃꯌꯥꯝ ꯑꯃ ꯅꯝꯊꯥꯛ ꯇꯧꯕꯤꯕ꯫ ꯅꯈꯣꯏꯒꯤ ꯗꯣꯀꯨꯃꯦꯟꯗꯨꯗꯤ ꯚꯦꯂꯤꯗ ꯑꯣꯏꯔꯣꯏꯕ, ꯏꯟꯚꯦꯂꯤꯗ ꯑꯣꯏꯒꯅꯦꯕ꯫ ꯆꯦ ꯑꯃ ꯇꯧꯔꯦ, ꯋꯤꯠꯅꯦꯁꯁꯨ ꯌꯥꯎꯗꯦ, ꯁꯣꯏ ꯁꯥꯡ, ꯎꯀꯤꯜ ꯀꯔꯤ ꯀꯔꯥ ꯑꯃꯠꯇ ꯌꯥꯎꯗꯦ ꯍꯥꯏꯕꯅꯤꯗ꯫ ꯑꯗꯨ ꯃꯥꯒꯤ ꯑꯣꯔ ꯀꯃꯤꯁꯅꯔꯒꯤ ꯃꯥꯒꯤ ꯗ꯭ꯌꯨꯔꯦꯁꯟ ꯂꯩ, ꯃꯥꯒꯤ ꯚꯦꯂꯤꯗꯤꯇꯤ ꯂꯩ ꯍꯥꯏꯕꯅꯤꯗ꯫ ꯋꯤꯠꯅꯦꯁꯁꯨ ꯑꯝꯇ ꯌꯥꯎꯗꯅ ꯑꯩꯉꯣꯟꯗ ꯄꯩꯁꯥ ꯑꯗꯨ ꯇꯧꯈ꯭ꯔꯦ꯫ ꯂꯝ ꯉꯔꯥꯡꯗꯁꯨ ꯂꯥꯛꯑꯦ, ꯂꯝꯗꯣ ꯂꯧꯅꯔꯦ, ꯂꯝꯗꯣ ꯂꯧꯔꯒ ꯂꯝ ꯃꯄꯨꯁꯤꯅ ꯕꯅꯥꯟ ꯊꯝꯕ, ꯕꯅꯥꯟ ꯂꯧꯕ ꯇꯥꯔꯒꯗꯤ ꯆꯍꯤ ꯑꯀꯛꯅꯕꯗ ꯍꯥꯏꯌꯣꯕ꯫ ꯆꯍꯤ ꯑꯃꯗ ꯀꯔꯤꯒꯨꯝꯕ ꯅꯪꯅ ꯂꯝꯁꯦ ꯍꯟꯗꯣꯛꯄ ꯉꯝꯗ꯭ꯔꯒꯗꯤ ꯑꯩꯒꯤ ꯑꯣꯏꯕ ꯍꯥꯏꯅ, ꯆꯍꯤ ꯑꯃ ꯍꯦꯜꯂꯒꯁꯨ ꯊꯥ ꯑꯃꯅꯤ ꯉꯥꯏꯕꯤꯌꯣꯅ ꯉꯥꯏ ꯉꯝꯗ꯭ꯔꯒꯗꯤ ꯕꯟꯗꯥ ꯂꯧꯔꯤꯕ ꯃꯤꯗꯨꯅ ꯑꯗꯨꯝ ꯂꯝꯗꯣ ꯑꯣꯏꯈꯤꯕ ꯇꯥꯕꯅꯦꯕ꯫ ꯆꯨꯝꯃꯤꯀꯣ ꯑꯩꯅ ꯍꯥꯏꯁꯦ? ꯑꯗꯨ ꯕꯟꯗꯥ ꯂꯧꯔꯤꯕ ꯃꯤꯗꯨꯅ ꯑꯇꯣꯞꯄ ꯑꯃꯗ ꯌꯣꯟꯊꯣꯛꯑꯦ, ꯃꯥꯗꯤ ꯂꯝꯗꯣ ꯂꯩꯖꯔꯕꯅꯦ, ꯂꯩꯔꯒ ꯂꯝꯗꯣ ꯌꯨꯝꯗ ꯆꯪꯁꯤꯜꯂꯨꯔꯒꯦ ꯇꯧꯔꯒ ꯑꯌꯦꯠꯄ ꯑꯄꯟꯕ ꯄꯤꯔꯛꯄ, ꯁꯤꯒꯨꯝꯕ ꯀꯣꯡꯒꯥꯏ ꯑꯃ ꯂꯝ ꯍꯤꯡꯒꯣꯜꯗ ꯄꯩꯁꯥ ꯂꯧꯊꯣꯛ ꯂꯧꯁꯤꯟ ꯇꯧꯕꯗ ꯏꯅꯔꯕ ꯆꯦꯗꯣ ꯌꯦꯡꯉꯣ, ꯑꯩꯈꯣꯏꯅ ꯏꯁꯦ ꯌꯥꯝ ꯐꯖꯅ ꯏꯗ꯭ꯔꯥ ꯑꯩꯈꯣꯏꯒꯤꯗꯤ? ꯍꯥ? ꯑꯦꯅꯤ ꯏꯅꯕ ꯃꯇꯝꯗ ꯎꯀꯤꯜ ꯑꯍꯩꯕ ꯑꯃ ꯇꯥꯟꯅꯕꯤꯌꯣꯕꯀꯣ, ꯂꯅꯠ ꯑꯃ ꯇꯥꯕꯤꯌꯣ, ꯐꯖꯅ ꯌꯥꯎꯒꯗꯧꯕ, ꯃꯊꯣꯡ ꯃꯔꯝ ꯈꯪꯗꯅ꯫ ꯑꯗꯨꯒ ꯄꯨꯂꯤꯁ ꯃꯅꯨꯡꯗ, ꯄꯨꯂꯤꯁ ꯁ꯭ꯇꯦꯁꯟꯗ ꯏꯅꯕ ꯌꯥꯗꯦꯕꯀꯣ꯫ ꯄꯨꯂꯤꯁ ꯑꯃꯠꯇꯅ ꯖꯖꯃꯦꯟ ꯄꯤꯕ ꯌꯥꯔꯣꯏꯕ꯫ ꯄꯨꯂꯤꯁ ꯑꯃꯒꯤ ꯃꯊꯧ ꯍꯥꯏꯕ ꯑꯃ ꯂꯩ, ꯃꯣꯏꯅ ꯇꯧꯔꯣꯏꯗꯕ꯫ ꯖꯖ ꯑꯃꯒꯤ, ꯎꯀꯤꯜ ꯑꯃꯒꯤ ꯃꯊꯧꯗ ꯄꯨꯂꯤꯁꯅ ꯇꯧꯕ ꯌꯥꯔꯣꯏꯕ꯫ ꯄꯨꯂꯤꯁ ꯁ꯭ꯇꯦꯁꯟ ꯑꯃꯗ ꯍꯦꯛꯇ ꯏꯅꯔꯕ ꯌꯥꯔꯣꯏꯕ꯫ ꯃꯁꯤ ꯈꯪꯕꯤꯌꯣꯕ ꯅꯣꯏ ꯃꯌꯥꯝꯅ꯫ ꯑꯗꯨꯗꯒꯤ ꯏꯅꯕꯁꯦ ꯌꯦꯡꯉꯣ ꯇꯣ, ꯁꯤ ꯏꯅꯗ꯭ꯔꯒꯤꯗꯣ ꯋꯤꯠꯅꯦꯁꯀꯤ ꯑꯣꯏꯕ ꯌꯥꯎꯗ꯭ꯔꯥ? ꯍꯥꯏꯔꯤꯕ ꯑꯩꯈꯣꯏꯅ ꯁꯤꯒꯤ ꯄꯣꯠꯁꯦ ꯂꯧꯕ ꯃꯇꯝꯗ ꯍꯥꯏꯔꯤꯕ ꯃꯈꯥꯒꯤ ꯃꯤꯁꯦ ꯋꯤꯠꯅꯦꯁ ꯑꯣꯏ ꯍꯥꯏꯅꯦꯕ꯫ ꯏꯅꯕꯒꯤ ꯆꯦꯔꯣꯟꯅ ꯑꯩꯒꯤ ꯃꯤꯡ RK ꯁꯟꯇꯣꯏꯕꯤ ꯑꯗꯨꯗꯨ ꯏꯅꯗ꯭ꯔꯥ? ꯑꯙꯥꯔ ꯅꯝꯕꯔꯒ ꯐꯖꯅ ꯑꯩꯈꯣꯏ ꯁꯨꯃꯥꯏꯅ ꯑꯣꯏꯅ ꯌꯥꯎꯕ꯭ꯔꯕ? ꯑꯙꯥꯔ ꯅꯝꯕꯔ ꯌꯥꯎꯕ꯭ꯔꯕ ꯅꯣꯏ ꯏꯅꯩꯗꯣ? ꯃꯊꯣꯡ ꯃꯔꯝ ꯈꯪꯗꯅ, ꯄꯦꯄꯔꯗ ꯃꯊꯣꯡ ꯃꯔꯝ ꯈꯪꯗꯅ ꯏꯅꯁꯜꯂꯅꯤ꯫ ꯌꯦꯡꯉꯣ, ꯑꯩꯈꯣꯏꯒꯤꯗꯤ both the party have mutually agreed the following term and condition ꯍꯥꯏꯅ here under ꯍꯥꯏꯁꯦ ꯌꯦꯡꯉꯣ꯫ ꯅꯣꯏꯅ ꯂꯧꯅꯈꯤ ꯇꯥꯔꯗꯤ ꯁꯨꯃꯥꯏꯅ ꯏꯅꯔꯣ ꯍꯥꯏꯔꯤꯕ ꯄꯣꯠꯁꯤ, ꯑꯩꯒꯤꯗꯤ ꯑꯩꯅ ꯑꯗꯨꯒꯤ ꯅꯪꯅ ꯂꯧꯕꯅꯤ꯫ ꯑꯗꯨꯒ ꯋꯤꯠꯅꯦꯁꯁꯤꯅ ꯁꯤꯒꯤ ꯋꯤꯠꯅꯦꯁꯁꯦ ꯐꯣꯂꯣꯗꯨ ꯄꯤꯕꯤꯔꯣ꯫ ꯋꯤꯠꯅꯦꯁ ꯐꯣꯂꯣ ꯃꯇꯨꯡꯗ ꯁꯤꯒꯤ ꯕꯣꯠ ꯗ ꯄꯥꯔꯇꯤ ꯍꯥꯏꯅ ꯏꯅꯔꯤꯕ ꯇꯥꯔꯝ ꯑꯦꯟ ꯀꯟꯗꯤꯁꯟꯗꯣ ꯁꯨꯃꯥꯏꯅ ꯏꯅꯒꯗꯕꯅꯦꯕ꯫ ꯏꯅꯕ ꯃꯇꯝꯗ ꯑꯦꯅꯤ ꯂꯝꯒꯤ Schedule of the Agricultural Land under ꯁꯦꯜꯕꯨ ꯑꯣꯏꯔꯣ, ꯅꯠꯇ꯭ꯔꯒ ꯄꯩꯁꯥꯕꯨ ꯇꯥꯔꯤꯛ ꯑꯁꯨꯛꯇ ꯑꯁꯨꯛꯏ, ꯑꯩꯅ ꯑꯁꯨꯛꯁꯨ ꯌꯥꯎꯕꯗ ꯅꯣꯠ ꯂꯣꯏꯅꯃꯛ ꯏꯅꯒꯗꯕꯅꯤ, ꯁꯤꯒꯅꯦꯆꯔꯅꯤ, ꯄꯥꯔꯇꯤ ꯑꯅꯤꯒꯤ ꯁꯤꯒꯅꯦꯆꯔ ꯌꯥꯎꯒꯗꯕꯅꯤ, ꯋꯤꯠꯅꯦꯁ ꯑꯅꯤ ꯌꯥꯎꯒꯗꯕꯅꯤ, ꯎꯀꯤꯜꯒꯤ ꯁꯣꯏ ꯌꯥꯎꯒꯗꯕꯅꯤ꯫ ꯑꯗꯨꯅ ꯁꯨꯃꯥꯏꯅ ꯅꯥꯟꯅ ꯅꯥꯟꯅ ꯏꯅꯒꯗꯕꯅꯤ ꯍꯥꯏꯕꯅꯤꯗ꯫ ꯑꯗꯒꯤ ꯃꯅꯤ ꯔꯤꯁꯤꯞꯇꯣ ꯑꯩꯈꯣꯏꯅ ꯁꯨꯃꯥꯏꯅ ꯏꯔꯤꯁꯦ, ꯁꯤꯗ ꯌꯥꯎꯗ꯭ꯔꯥ ꯎꯀꯤꯜꯒꯤ ꯁꯣꯏ? ꯅꯣꯏ ꯌꯥꯎꯕ꯭ꯔꯣ ꯅꯣꯏ ꯃꯅꯤ ꯔꯤꯁꯤꯞꯇꯨꯗ? ꯌꯥꯎꯗꯦ꯫ ꯑꯩꯈꯣꯏꯗꯤ ꯑꯣꯔ ꯀꯃꯤꯁꯅꯔꯒꯤ ꯁꯣꯏ ꯌꯥꯎꯗ꯭ꯔꯥ? ꯌꯥꯎꯏꯀꯣ? ꯌꯥꯎꯏꯀꯣ? ꯑꯩꯒꯤꯗꯤ ꯌꯥꯎꯗ꯭ꯔꯥ ꯁꯤꯁꯦ? ꯑꯗꯨꯗꯒꯤ ꯃꯥꯒꯤ ꯁꯤꯒꯅꯦꯆꯔ ꯑꯣꯐ the money, ꯑꯩꯒꯤ ꯔꯤꯁꯤꯚꯔ, ꯍꯥꯏꯗꯤ ꯃꯥꯅ ꯃꯥꯒꯤ ꯃꯄꯨꯗꯨꯒꯤ, ꯗꯨꯀꯥꯟ ꯃꯄꯨꯗꯨꯒꯤ ꯃꯥꯒꯤ ꯁꯣꯏ ꯅꯣꯏ ꯁꯤꯗ ꯇꯧꯒꯗꯕꯅꯦꯕ꯫ ꯑꯗꯨꯗꯒꯤ ꯅꯣꯏꯅ ꯁꯤꯗ ꯅꯪ, ꯑꯩꯅ ꯅꯉꯣꯟꯗ ꯄꯩꯁꯥ ꯄꯤꯕ ꯃꯇꯝꯗ ꯋꯤꯠꯅꯦꯁꯇꯨ ꯀꯅꯥ ꯀꯅꯥꯅ ꯑꯣꯏꯒꯦ? ꯁꯤꯒꯤ ꯃꯤ ꯑꯅꯤꯅ ꯑꯣꯏꯍꯜꯂꯤ ꯅꯠꯇ꯭ꯔꯣ? ꯋꯤꯠꯅꯦꯁꯁꯦ ꯃꯤ ꯑꯃꯈꯛꯇꯅ ꯑꯣꯏꯕ ꯌꯥꯗꯦ, ꯑꯅꯤꯗꯒꯤ ꯑꯅꯤ ꯑꯣꯏꯒꯗꯕꯅꯦꯕ꯫ ꯅꯣꯏ ꯁꯤ ꯇꯧꯈ꯭ꯔꯕ ꯃꯅꯤ ꯔꯤꯁꯤꯞꯇ? ꯄꯩꯁꯥ ꯂꯧꯊꯣꯛ ꯂꯧꯁꯤꯟ, ꯄꯨꯊꯣꯛ ꯄꯨꯁꯤꯟꯗ ꯃꯅꯤ ꯔꯤꯁꯤꯞꯇꯣ ꯌꯥꯝꯅ ꯐꯖꯅ ꯎꯀꯤꯜ ꯑꯃꯒꯤ ꯁꯣꯏꯁꯤꯗ ꯌꯥꯎꯗ꯭ꯔꯣ ꯑꯩꯈꯣꯏꯒꯤꯗꯤ? ꯌꯥꯎꯏꯀꯣ? ꯎꯀꯤꯜ ꯑꯃꯒꯤ ꯁꯣꯏ ꯌꯥꯎꯔꯦ꯫ ꯃꯥꯒꯤ ꯎꯀꯤꯜ ꯑꯃ ꯃꯥ ꯂꯥꯏꯁꯦꯟꯁ ꯇꯠꯇꯣꯏꯅꯦꯕ꯫ ꯑꯗꯒꯤ ꯃꯥꯒꯤ ꯋꯤꯠꯅꯦꯁꯁꯦ ꯑꯩꯈꯣꯏꯗꯤ ꯌꯥꯎꯖꯔꯦ, ꯋꯤꯠꯅꯦꯁ ꯌꯥꯎꯔꯒ ꯃꯅꯤ ꯔꯤꯁꯤꯚꯔꯒꯤ ꯁꯣꯏꯁꯨ ꯌꯥꯎꯖꯔꯦ꯫ ꯁꯨꯃꯥꯏꯅ ꯌꯥꯝꯅ ꯅꯥꯟ ꯅꯥꯟꯅ ꯑꯣꯔ ꯀꯃꯤꯁꯅꯔ ꯀꯩꯀꯩ ꯁꯣꯏꯁꯦ ꯌꯥꯎꯔꯒ ꯇꯧꯒꯗꯕꯅꯦꯕ꯫ ꯆꯦꯕꯥꯡ ꯑꯃꯗ ꯅꯠꯇ꯭ꯔꯒ ꯁꯤꯒꯤ ꯗꯤꯠ ꯂꯨꯄꯥ 10 ꯄꯤꯕ ꯑꯃ, ꯁꯤꯒꯤ ꯖꯨꯗꯤꯁꯤꯌꯦꯜ ꯁ꯭ꯇꯥꯝ ꯑꯃꯁꯤꯗ ꯋꯥꯍꯩ ꯋꯥꯇꯥ ꯇꯣꯡꯕ ꯆꯥꯎꯕ ꯄꯩꯁꯥ ꯍꯥꯏꯅꯔꯒ ꯁꯣꯏꯁꯦ ꯇꯦꯛ ꯇꯦꯛ ꯇꯧꯅꯔꯒ ꯅꯣꯏꯗ ꯑꯗꯨ ꯇꯧ ꯂꯩꯔꯝꯃꯦꯕ ꯅꯣꯏ ꯃꯅꯤ ꯔꯤꯁꯤꯞꯇꯨꯗꯤ꯫ ꯑꯗꯨꯅ ꯍꯧꯖꯤꯛ ꯗꯁꯥ ꯇꯥꯔꯦꯕ, ꯁꯤꯒꯨꯝꯕ ꯃꯌꯥꯝ ꯂꯩꯌꯦꯕ꯫ ꯑꯗꯨꯅ ꯋꯥꯔꯅꯤꯡ ꯄꯤꯔꯤꯀꯣ, ꯑꯄꯤꯜꯒ ꯆꯠꯂꯦ, ꯋꯥꯔꯅꯤꯡ꯫ ꯃꯅꯤꯄꯨꯔꯗ ꯐꯤ ꯌꯣꯟꯕ ꯑꯣꯏꯒꯦꯔꯥ, ꯔꯥꯅꯤ ꯂꯧꯕꯕꯨ ꯑꯣꯏꯒꯦꯔꯥ, ꯑꯗꯨꯗꯒꯤ ꯔꯥꯅꯤ ꯂꯧꯊꯕꯕꯨ ꯑꯣꯏꯒꯦꯔꯥ, ꯁꯣꯔꯨꯝ ꯑꯣꯏꯒꯦꯔꯥ, ꯑꯣꯏꯔꯣꯏꯒꯦꯔꯥ, ꯑꯂꯨ ꯌꯣꯟꯒꯦꯔꯥ, ꯑꯗꯒꯤ ꯇꯤꯜꯍꯧ ꯌꯣꯟꯒꯦꯔꯥ, ꯆꯅꯝ ꯌꯣꯟꯒꯦꯔꯥ, ꯉꯥ ꯌꯣꯟꯒꯦꯔꯥ, ꯌꯣꯟꯅꯤꯡꯕ ꯗꯨꯀꯥꯟꯗꯥꯔ ꯑꯣꯏꯁꯅꯨ꯫ ꯀꯅꯥꯒꯨꯝꯕ ꯀꯅꯥꯒꯨꯝꯕꯤ ꯈꯪꯅ ꯅꯣꯏꯅ ꯏꯟꯚꯦꯁꯇꯔ ꯑꯃ ꯆꯝꯖꯔꯕ ꯃꯤꯑꯣꯏ ꯀꯌꯥꯗꯒꯤ ꯅꯣꯏꯅ ꯏꯟꯚꯦꯁ ꯊꯤꯕꯗꯣ ꯏꯟꯚꯦꯁ ꯂꯧ, ꯇꯧꯕꯇꯕꯨ ꯅꯤꯌꯣꯝ ꯆꯨꯝꯅ ꯐꯖꯅ ꯗꯤꯠ ꯇꯧ꯫ ꯄꯩꯁꯥ ꯄꯤꯒꯗꯕ ꯅꯈꯣꯏ ꯊꯤꯕꯨꯗ꯭ꯔꯨ ꯊꯨꯕꯪ ꯑꯣꯏꯒꯅꯨ꯫ ꯅꯣꯏ ꯊꯤꯕꯨꯗ꯭ꯔꯨ ꯑꯣꯏꯕꯩ ꯅꯠꯇ꯭ꯔꯣ ꯅꯣꯏ ꯋꯥꯏꯁꯦ? ꯃꯤꯅꯗꯤ ꯀꯩ ꯍꯥꯏꯕꯤꯅꯤ? ꯁꯦꯟꯗꯣꯏ ꯄꯥꯝꯃꯨꯕꯒꯤꯅꯦ ꯍꯥꯏꯕꯤꯅꯦꯕ, ꯆꯩꯕꯤꯅꯦꯕ꯫ ꯅꯣꯏꯁꯨ ꯈꯔ ꯆꯥꯎꯊꯣꯛꯆꯒꯗꯥꯏꯅ ꯇꯧꯔꯨꯕꯅꯦꯕ꯫ ꯂꯥꯏꯚ ꯁꯤꯌꯔ ꯇꯧꯕꯤꯔꯝꯃꯣ ꯃꯌꯥꯝ, ꯁꯨꯝꯕ ꯂꯥꯏꯚꯁꯤꯗꯤꯀꯣ ꯁꯤꯌꯔ ꯇꯧꯕꯤꯌꯣꯕꯀꯣ, ꯇꯧꯍꯟꯅꯤꯡꯉꯦꯕ꯫ ꯃꯊꯣꯡ ꯃꯔꯝ ꯈꯪꯗꯅ ꯄꯣꯠꯇꯣ ꯇꯧꯒꯅꯣꯕ, ꯃꯊꯣꯡ ꯃꯔꯝ ꯈꯪꯗꯅꯅꯦ ꯇꯧꯒꯅꯣꯕ꯫ ꯑꯩꯒꯤꯁꯨ ꯑꯩꯒꯤ ꯄꯩꯁꯥ ꯊꯥꯗꯔꯛꯄ ꯌꯥꯎꯋꯦ, ꯂꯥꯛꯑꯅꯤ, ꯊꯥꯗꯔꯛꯄꯗ ꯑꯩꯈꯣꯏ ꯃꯆꯤꯠ ꯃꯆꯤꯠ ꯄꯤ, ꯄꯤꯁꯤ ꯄꯤꯒꯤ, ꯃꯥꯏ ꯁꯦꯟꯗꯣꯏ ꯄꯤꯒꯤꯗꯤ ꯈꯔ ꯍꯥꯞꯄꯤꯒꯤꯅꯤ, ꯇꯨꯡ ꯃꯥꯒꯤ ꯋꯥ ꯅꯠꯇꯅꯀꯣ꯫ ꯑꯗꯨꯗ ꯑꯩꯈꯣꯏꯅꯒ ꯐꯦꯁꯕꯨꯛꯇꯒ 50,000 ꯄꯨꯒꯤ, 30 ꯄꯨꯒꯤ ꯌꯥꯝ ꯅꯪꯅꯕ ꯑꯗꯨꯝ ꯄꯤꯕꯤꯈꯤ꯫ ꯑꯃꯗꯤ ꯄꯤꯈ꯭ꯔꯦ, ꯂꯨꯄꯥ ꯁꯦꯟꯗꯣꯏ ꯑꯃꯗꯤ ꯍꯥꯞꯈꯤꯗꯦ, ꯑꯩꯈꯣꯏꯗꯤ ꯊꯤꯔꯒ ꯁꯦꯟꯗꯣꯏ ꯍꯥꯞꯄꯤꯗꯣꯏꯅꯦꯕ꯫ ꯒ꯭ꯌꯥꯟ ꯇꯥꯏꯀꯣ? ꯑꯩꯈꯣꯏꯗꯤ ꯑꯗꯨꯝ ꯄꯤꯕꯤꯌꯦꯕ꯫ ꯑꯗꯣ ꯑꯩꯅ ꯍꯥꯏꯕꯗꯤ ꯇꯧꯒꯅꯣ, ꯑꯩꯅ ꯍꯥꯏꯁꯤꯅꯤ꯫ ꯅꯣꯏꯅ ꯄꯩꯁꯥꯗꯣ ꯄꯤꯈꯤꯕ ꯄꯩꯁꯥꯗꯣ ꯇꯧꯕ ꯑꯣꯏꯇꯥꯔꯗꯤ ꯐꯖꯅ ꯇꯧꯔꯣ꯫ ꯌꯥꯅꯤꯀꯣ ꯃꯌꯥꯝ? ꯆꯨꯝꯃꯤ ꯅꯠꯇ꯭ꯔꯒ ꯆꯨꯝꯗꯦ? ꯑꯗꯨꯒ ꯍꯤꯡꯒꯣꯜ ꯂꯧꯅꯕꯕꯨ ꯑꯣꯏꯔꯣ, ꯕꯟꯗꯥꯟ ꯂꯧꯕꯕꯨ ꯑꯣꯏꯔꯣ, ꯍꯤꯡꯒꯣꯜ ꯕꯟꯗꯥꯟ ꯂꯧ ꯑꯣꯏꯇꯥꯔꯗꯤ ꯅꯣꯏ ꯊꯝꯃꯤꯕ ꯅꯈꯣꯏꯅ ꯃꯇꯝ ꯆꯥꯅ ꯍꯟꯗꯣꯛꯄꯤꯔꯣ꯫ ꯍꯟꯗꯣꯛꯇ꯭ꯔꯒꯗꯤ ꯅꯣꯏꯒꯤ ꯍꯤꯡꯒꯣꯜꯗꯣ ꯃꯤꯒꯤ ꯑꯣꯏꯈꯤꯕ ꯇꯥꯕꯅꯤ꯫ ꯑꯗꯨꯗꯒꯤ ꯕꯟꯗꯥꯟꯗꯒꯤ ꯑꯃꯨꯛ ꯍꯤꯡꯒꯣꯜ ꯂꯧꯅꯕ ꯌꯥꯝ ꯌꯥꯎꯋꯦꯕ, ꯕꯟꯗꯥꯟ ꯑꯣꯏꯔꯝꯕꯗꯣ ꯂꯥꯁꯇ꯫ ꯃꯄꯨꯁꯤ ꯀꯅꯥꯅꯣ ꯁꯦꯡꯅ ꯊꯤꯒꯠꯂꯨ, ꯂꯝ ꯑꯃ ꯂꯧꯕ ꯃꯇꯝꯗ ꯀꯩꯅꯣ ꯀꯩꯅꯣ ꯍꯥꯏꯕꯗꯣ꯫ ꯑꯗꯨꯗꯒꯤ ꯄꯩꯁꯥ ꯑꯃ ꯊꯥꯗꯕꯗꯨꯁꯨ ꯐꯖ ꯐꯖ ꯅꯤꯌꯣꯝ ꯆꯨꯝꯅ ꯇꯧ꯫ ꯑꯗꯨꯗꯒꯤ ꯃꯅꯤ ꯔꯤꯁꯤꯞ ꯇꯧꯕ ꯃꯇꯝꯗ ꯀꯩꯀꯩ ꯆꯪꯒꯅꯤ, ꯀꯩꯀꯩ ꯋꯤꯠꯅꯦꯁ ꯑꯃ ꯀꯩꯀꯩ ꯃꯌꯥꯝ ꯆꯪꯒꯅꯤ, ꯎꯀꯤꯜ ꯑꯃꯒꯤ ꯐꯖꯅ ꯑꯈꯪꯕ ꯑꯍꯩꯕ ꯂꯔꯅꯔ ꯃꯌꯥꯝ ꯇꯥꯟꯅꯕꯤꯌꯣꯕ꯫ ꯅꯣꯏꯅ ꯂꯔꯅꯔ ꯇꯥꯟꯅꯕꯗꯨꯗ ꯂꯨꯄꯥ 500 ꯑꯃ, 1,000 ꯑꯃꯇꯪ ꯄꯥꯝꯃꯨꯕꯒꯤ ꯍꯧꯖꯤꯛꯇꯤ ꯂꯥꯛ ꯂꯥꯛ ꯃꯥꯡꯉꯤꯁꯤꯅꯦꯕ꯫ ꯑꯗꯒꯤ ꯍꯧꯖꯤꯛꯀꯥꯟꯁꯦ ꯃꯃꯥ ꯃꯄꯥ ꯑꯅꯤꯃꯛ ꯂꯩꯇ꯭ꯔꯕ, ꯑꯗꯨꯒ ꯃꯥꯏ ꯃꯥꯏꯒꯤ ꯍꯤꯡꯒꯣꯜꯁꯦ ꯃꯆꯥꯁꯤꯅ ꯄꯥꯡꯒꯗꯕ ꯅꯠꯇ꯭ꯔꯣ? ꯅꯪꯒꯤ ꯃꯃꯥ ꯃꯄꯥ ꯂꯩꯇꯦ ꯍꯥꯏꯕ ꯇꯥꯔꯗꯤ ꯑꯩꯁꯦ ꯅꯪꯒꯤ ꯅꯆꯥ ꯑꯣꯏꯇꯥꯔꯗꯤ ꯅꯪꯁꯦ ꯂꯩꯈꯤꯗꯦ, ꯑꯩꯒꯤ ꯏꯃꯥꯅꯤ꯫ ꯅꯪ ꯑꯩꯉꯣꯟꯗ ꯄꯥꯝꯐꯝ ꯊꯣꯛꯇ꯭ꯔꯣ? ꯂꯩꯍꯧꯔꯤꯕ ꯃꯆꯥꯁꯤꯗ ꯈꯟꯗꯕꯤꯗ ꯃꯣꯏꯒꯤ ꯁꯥꯒꯩ ꯅꯥꯇꯩ ꯃꯔꯤ ꯃꯇꯥꯗꯨꯅ ꯃꯤꯡꯒꯁꯦ ꯀꯛꯊꯠꯄ ꯌꯥꯝ ꯌꯥꯎꯋꯦꯕ꯫ ꯑꯗꯨꯗꯨꯅ ꯅꯣꯏ ꯍꯧꯖꯤꯛ ꯀꯜꯂꯤꯉꯩꯗ ꯅꯣꯏꯒꯤ ꯍꯤꯡꯒꯣꯜ ꯄꯇꯥꯁꯦ ꯑꯗꯨꯅ ꯊꯥ ꯈꯨꯗꯤꯡꯒꯤ ꯈꯁꯅꯥ ꯊꯤꯕꯤꯌꯨ ꯍꯥꯏꯁꯦ꯫ ꯍꯤꯡꯒꯣꯜ ꯈꯁꯅꯥ ꯊꯤꯔꯒꯗꯤ ꯑꯩꯒꯤ ꯍꯤꯡꯒꯣꯜꯁꯦ ꯀꯅꯥꯒꯤ ꯃꯤꯡꯗ ꯂꯩ ꯂꯩꯇꯒ ꯂꯩꯇꯦꯗꯣ ꯅꯣꯏ ꯈꯪꯗꯕ꯫ ꯑꯩꯈꯣꯏꯗꯤ ꯁꯨꯡꯊꯤ ꯊꯤꯗꯦꯕ꯫ ꯑꯩꯈꯣꯏ ꯏꯃꯨꯡꯗꯤ ꯊꯤꯌꯦꯕ꯫ ꯊꯤꯌꯣ ꯅꯣꯏꯁꯨ꯫ ꯅꯣꯏꯒꯤ ꯍꯧꯖꯤꯛ ꯂꯩꯔꯤꯕ ꯅꯨꯄꯥ ꯃꯌꯨꯝꯗꯨꯗꯅꯦ ꯊꯥ ꯈꯨꯗꯤꯡ ꯈꯁꯅꯥ ꯊꯤꯔꯨꯆꯣꯕ꯫ ꯑꯗꯨ ꯍꯤꯡꯒꯣꯜꯁꯦ ꯀꯅꯥꯒꯤ ꯃꯤꯡꯗ ꯂꯩ, ꯀꯅꯥ ꯖꯤꯃꯥ ꯄꯥꯜꯂꯤ ꯈꯣꯠꯂꯤꯗꯣ ꯈꯪꯉꯣꯏꯗ꯭ꯔꯣ? ꯖꯤꯃꯥ ꯄꯥꯜꯂꯤꯗꯣ? ꯊꯤꯌꯣꯕ꯫ ꯈꯪꯗꯣꯏꯅꯦꯕ꯫ ꯈꯪꯗꯕ ꯃꯌꯥꯝꯅꯤ ꯃꯆꯤꯟ ꯃꯅꯥꯎ ꯅꯨꯡꯁꯤꯅꯩꯅꯤ ꯕꯥꯆꯧꯒꯤ ꯑꯍꯟꯒꯤ ꯊꯥꯕꯜꯅꯤꯅ꯫ ꯃꯆꯤꯟ ꯃꯅꯥꯎ ꯈꯪꯅ ꯃꯆꯤꯟ ꯃꯅꯥꯎ ꯃꯔꯤ ꯄꯣꯛꯃꯤꯟꯅꯕ ꯃꯅꯥꯎꯄꯥ ꯑꯃꯗꯤ ꯃꯌꯥꯝꯕ ꯇꯥꯗꯅ ꯍꯤꯡꯒꯣꯜ ꯃꯤꯡ ꯄꯥꯟꯊꯣꯛꯅꯕ ꯂꯩꯅꯩꯁꯦ ꯎꯗ꯭ꯔꯣ? ꯑꯗꯨꯅ ꯑꯗꯨꯃꯥꯏꯅ ꯇꯧꯕꯤꯔꯣ, ꯑꯩꯅ ꯍꯥꯏꯖꯒꯗꯕ ꯍꯥꯏꯕꯕꯨꯀꯣ ꯃꯌꯥꯝ꯫ ꯅꯣꯏꯁꯨ ꯆꯠꯂꯣ, ꯃꯇꯝ ꯊꯥꯔꯛꯄꯗꯣ ꯌꯦꯡꯉꯨꯔꯣ꯫ ꯌꯥꯔꯛꯇ꯭ꯔꯒꯗꯤ ꯀꯩ ꯇꯧꯁꯤꯒꯦ ꯑꯗꯨꯝ ꯂꯥꯛꯑꯣ꯫ ꯌꯥꯔꯕ? ꯃꯅꯤ ꯔꯤꯁꯤꯞ ꯅꯣꯏ ꯈꯨꯏꯗꯣ ꯂꯥꯜꯂꯦꯕ꯫ ꯌꯥꯗ꯭ꯔꯒꯗꯤ ꯃꯅꯤ ꯔꯤꯁꯤꯞꯀꯤ ꯈꯨꯏꯗꯣ ꯑꯝꯇꯪ ꯆꯦꯟꯖ ꯇꯧꯁꯤꯅ ꯍꯥꯏꯌꯣꯕ꯫ ꯑꯩ ꯍꯥꯏꯕꯤꯒꯦꯕ꯫ ꯑꯩ ꯐꯣꯟ ꯇꯧꯕꯤꯒꯦ꯫ ꯃꯥ ꯁꯣꯁꯤꯌꯦꯜ ꯃꯦꯗꯤꯌꯥꯗ ꯊꯥꯗꯣꯔꯦ, ꯃꯥ ꯁꯤꯔꯣꯏꯗ꯭ꯔꯣ? ꯍꯥ? ꯃꯥ ꯑꯗꯨ ꯆꯥꯎ ꯕꯤꯖꯤꯅꯦꯁ ꯇꯧꯔꯒ ꯑꯩꯅ ꯁꯣꯁꯤꯌꯦꯜ ꯃꯦꯗꯤꯌꯥ ꯍꯥꯞꯀꯠꯂꯛꯑꯗꯤ? ꯆꯨꯝꯃꯤ ꯆꯨꯝꯗꯦ? ꯏꯖꯠ ꯂꯣꯏꯗꯣꯏ ꯅꯠꯇ꯭ꯔꯣ ꯃꯥ? ꯑꯃꯨꯛ ꯍꯟꯅ ꯃꯥ ꯕꯤꯖꯤꯅꯦꯁ ꯇꯧꯕ ꯉꯝꯃꯣꯏꯌꯦ꯫ ꯉꯝꯒꯗ꯭ꯔꯥ ꯃꯥ? ꯑꯊꯤꯡꯕꯅ ꯃꯥ ꯃꯊꯣꯡ ꯃꯔꯝ ꯈꯪꯗꯅ ꯕꯤꯖꯤꯅꯦꯁ ꯇꯧꯔꯤꯅꯦꯅ꯫ ꯑꯣꯟꯂꯥꯏꯟꯗ, ꯑꯣꯟꯂꯥꯏꯟ, ꯑꯣꯟꯂꯥꯏꯟ, ꯑꯣꯟꯂꯥꯏꯟ꯫ ꯑꯣꯟꯂꯥꯏꯟꯁꯦ ꯌꯥꯝ ꯕꯦꯔꯥ ꯀꯥꯔꯕꯅꯤꯀꯣ, ꯑꯣꯟꯂꯥꯏꯟꯁꯦ꯫ ꯃꯊꯣꯡ ꯃꯔꯝ ꯈꯪꯗꯅ꯫ ꯅꯣꯏꯒꯤ ꯍꯥꯏꯅꯤꯡꯉꯤ ꯄꯣꯠꯇꯣ ꯍꯥꯏꯔꯛꯑꯣ, ꯑꯩ ꯃꯤ ꯊꯝꯒꯦ꯫ 98562. 98562. 92. 92. 98562 92841꯫ 98562 92841꯫ ꯆꯠꯄ꯭ꯔꯥ ꯌꯦꯡꯒꯦꯀꯣ꯫ ꯋꯥꯆꯞ ꯄꯥꯏꯕ ꯅꯠꯇ꯭ꯔꯥ? ꯁꯤ ꯄꯥꯏꯔꯦ꯫ ꯋꯥꯆꯞ ꯄꯥꯏꯕꯅꯦ, ꯋꯥꯆꯞꯇ ꯑꯣꯏꯅ ꯊꯥꯔꯣ꯫ ꯑꯗꯨꯗꯤ ꯆꯠꯂꯨꯈꯤꯒꯦ꯫ ꯀꯩ ꯂꯩꯔꯝꯃꯨꯒꯦ? ꯌꯥꯔꯦ, ꯌꯥꯔꯦ꯫ ꯑꯗꯨꯅꯀꯣ ꯃꯌꯥꯝ, ꯑꯩ ꯗ꯭ꯔꯦꯁꯁꯦ ꯀꯩ ꯇꯧꯔꯒꯦ? ꯗ꯭ꯔꯦꯁ ꯌꯥꯝꯅ ꯀꯥꯝꯕꯦꯕꯨ ꯀꯩꯅꯣ? ꯑꯩ ꯁꯤ ꯗ꯭ꯔꯦꯁ ꯁꯦꯠꯄꯁꯤ ꯌꯥꯗꯕ꯭ꯔꯣ? ꯊꯨꯀꯣ꯫ ꯑꯗꯨꯅ ꯄꯩꯁꯥꯅ ꯃꯔꯨꯞ ꯁꯦꯝꯃꯣ ꯍꯥꯏꯕꯗꯤ ꯂꯩ, ꯑꯗꯨꯒ ꯄꯩꯁꯥꯅ ꯃꯤ ꯈꯠꯅꯧ ꯍꯥꯏꯕꯗꯤ ꯂꯩꯇꯦ꯫ ꯑꯗꯨꯅ ꯌꯥꯗ꯭ꯔꯦ ꯄꯣꯠꯁꯦꯀꯣ꯫ ꯑꯗꯨꯗꯨꯅ ꯍꯧꯖꯤꯛꯁꯤꯀꯥꯟꯁꯦ ꯅꯣꯏꯁꯦ ꯒ꯭ꯌꯥꯟ ꯇꯥꯎ꯫ ꯃꯅꯤ ꯔꯤꯁꯤꯞ ꯏꯕꯗ ꯀꯝꯗꯧꯅ ꯏꯒꯅꯤ, ꯗꯤꯠ ꯏꯅꯕꯗ ꯀꯩ ꯏꯅꯅꯤ, ꯄꯦꯄꯔ ꯋꯥꯔꯛ ꯇꯧꯕꯗ, ꯗꯤꯚꯣꯔꯁ ꯇꯧꯕ ꯃꯇꯝꯗ ꯑꯇꯣꯞꯄ ꯄꯥꯔꯇꯤ ꯅꯠꯇ꯭ꯔꯒ ꯑꯣꯔꯒꯅꯥꯏꯖꯦꯁꯟꯒꯤ ꯂꯨꯞꯀꯤ ꯆꯦ ꯄꯥꯏꯔꯒ ꯗꯤꯚꯣꯔꯁꯇꯤ ꯇꯧꯔꯦꯅ ꯍꯥꯏꯒꯅꯨ, ꯃꯗꯨ ꯚꯦꯂꯤꯗꯤꯇꯤ ꯑꯣꯏꯗꯦ, ꯏꯟꯚꯦꯂꯤꯗ ꯗꯣꯀꯨꯃꯦꯟꯅꯤ꯫ ꯑꯗꯨꯅ ꯗꯤꯚꯣꯔꯁ ꯇꯧꯅꯤꯡꯕ ꯇꯥꯔꯗꯤ ꯀꯣꯔꯠꯀꯤ ꯃꯃꯥꯡꯗꯀꯣ, ꯖꯖꯀꯤ ꯃꯃꯥꯡꯗ ꯇꯧꯕꯤꯌꯨ꯫ ꯑꯗꯨ ꯃ꯭ꯌꯨꯆꯨꯑꯦꯜ ꯑꯟꯗꯔꯁꯇꯦꯟꯗꯤꯡ ꯍꯥꯏꯅ ꯂꯩꯕꯅꯤ, ꯄꯩꯁꯥ ꯌꯥꯝꯅ ꯇꯤꯡꯗꯕꯅꯤꯀꯣ꯫ ꯑꯗꯨꯃ ꯃ꯭ꯌꯨꯆꯨꯑꯦꯜ ꯑꯟꯗꯔꯁꯇꯦꯟꯗꯤꯡ ꯌꯥꯅꯔꯒꯗꯤ ꯑꯗꯨꯝ ꯗꯤꯚꯣꯔꯁ ꯇꯧꯕꯤꯌꯨ꯫ ꯗꯤꯚꯣꯔꯁ ꯀꯣꯔꯠꯅ ꯄꯤꯕ ꯗꯤꯚꯣꯔꯁ ꯄꯦꯄꯔ ꯄꯥꯏꯕꯤꯌꯨ, ꯑꯗꯨꯒꯗꯤ ꯗꯤꯚꯣꯔꯁ ꯇꯧꯔꯕꯅꯤ ꯍꯥꯏꯅ ꯄꯥꯔꯇꯤ ꯑꯃꯅ ꯇꯧꯔꯒ ꯇꯧꯕꯤꯒꯅꯨ꯫ ꯑꯗꯨꯒꯤ ꯃꯇꯨꯡꯗ ꯑꯩꯅ ꯍꯧꯖꯤꯛ ꯍꯥꯏꯖꯒꯗꯕ ꯍꯥꯏꯕꯅ, ꯋꯥꯔꯣꯏꯄꯣꯠ ꯀꯥꯕ ꯃꯇꯝꯗꯁꯨ ꯚꯤꯗꯤꯑꯣ ꯂꯧꯕꯤꯌꯨ, ꯑꯗꯨꯒ ꯏꯟꯅꯍꯧ ꯂꯣꯏꯅ ꯍꯧꯖꯤꯛ ꯃꯇꯝꯗꯤ꯫ ꯑꯐꯠꯇꯕꯅ ꯁꯨꯝ ꯍꯦꯟꯒꯠꯂꯕꯅꯤꯅ ꯀꯅꯥꯝ ꯊꯥꯖꯗ꯭ꯔꯦ꯫ ꯑꯗꯨꯅ ꯀꯅꯥꯒꯨꯝꯕ ꯁꯥꯏꯟ ꯁꯤꯟ ꯇꯧꯅꯕ, ꯍꯤꯡꯒꯣꯜ ꯄꯇꯥ ꯂꯧ, ꯕꯟꯗꯥꯟ ꯂꯧꯕꯕꯨ ꯑꯣꯏꯔꯣ, ꯌꯣꯟꯕꯕꯨ ꯑꯣꯏꯔꯣ, ꯄꯩꯁꯥ ꯄꯨꯅꯕꯕꯨ ꯑꯣꯏꯔꯣ, ꯚꯤꯗꯤꯑꯣ ꯔꯦꯀꯣꯔꯠ ꯂꯧ꯫ ꯚꯤꯗꯤꯑꯣ ꯔꯦꯀꯣꯔꯠ ꯂꯧ, ꯑꯗꯨꯒ ꯄꯩꯁꯥꯗꯨ ꯏꯅꯧ, ꯄꯩꯁꯥꯗꯨ ꯍꯥꯏꯅꯧ꯫ ꯌꯥꯔꯦꯀꯣ ꯃꯌꯥꯝ? ꯚꯤꯗꯤꯑꯣ ꯂꯧ, ꯚꯤꯗꯤꯑꯣ ꯔꯦꯀꯣꯔꯠ ꯂꯧ, ꯗꯤꯠꯇꯨ ꯐꯖꯅ ꯏꯅꯧ, ꯖꯨꯗꯤꯁꯤꯌꯦꯜ ꯁ꯭ꯇꯥꯝ ꯐꯖ ꯐꯖꯅ ꯇꯧ꯫ ꯄꯩꯁꯥꯗꯨꯒꯤ ꯃꯇꯨꯡ ꯏꯟꯅ ꯔꯦꯚꯦꯅ꯭ꯌꯨ ꯁ꯭ꯇꯥꯝꯁꯨ ꯂꯩꯕꯅꯤ꯫ ꯑꯗꯨꯗꯒꯤ ꯎꯀꯤꯜ ꯑꯃ ꯐꯖꯅ ꯌꯥꯎꯍꯜꯂꯨ, ꯑꯣꯔ ꯀꯃꯤꯁꯅꯔ ꯐꯖꯅ ꯌꯥꯎꯍꯜꯂꯨ꯫ ꯂꯤꯒꯦꯜꯂꯤ ꯕꯥꯏꯟ ꯇꯧꯅꯕꯒꯤꯗꯃꯛꯇ ꯗꯣꯀꯨꯃꯦꯟ ꯏꯕꯤꯌꯨ꯫ ꯈꯪꯗꯕꯁꯤꯡ ꯂꯩꯔꯒꯁꯨ ꯑꯗꯨꯝ ꯍꯥꯏꯕꯤꯌꯨ, ꯅꯠꯇ꯭ꯔꯒ ꯅꯣꯏ ꯅꯣꯏ ꯈꯪꯅ ꯆꯥꯟꯅꯕ ꯎꯀꯤꯜ ꯂꯅꯠꯇ ꯄꯥꯎ ꯐꯥꯎꯕꯤꯌꯨ꯫ ꯄꯨꯂꯤꯁ ꯀꯝꯄ꯭ꯂꯦꯟ ꯆꯠꯂꯒ ꯄꯨꯂꯤꯁ ꯁ꯭ꯇꯦꯁꯟꯗ ꯏꯟꯅꯔꯦ ꯍꯥꯏꯕꯗꯣ ꯀꯔꯝꯕ ꯄꯨꯂꯤꯁ ꯁ꯭ꯇꯦꯁꯟ ꯍꯥꯏꯅ ꯍꯪꯉꯛꯀꯅꯤ꯫ ꯄꯨꯂꯤꯁ ꯁ꯭ꯇꯦꯁꯟꯗ ꯀꯅꯥꯝꯇ ꯏꯟꯅꯕ ꯌꯥꯗꯦ ꯀꯣ꯫ ꯑꯗꯨꯗꯨꯅ ꯄꯨꯂꯤꯁ ꯁ꯭ꯇꯦꯁꯟꯗ ꯗꯤꯚꯣꯔꯁ ꯇꯧꯕ ꯌꯥꯕ ꯅꯠꯇꯦꯀꯣ꯫ ꯑꯗꯨꯅ ꯄꯨꯂꯤꯁ ꯁ꯭ꯇꯦꯁꯟꯗ ꯗꯤꯚꯣꯔꯁ ꯇꯧꯕ ꯌꯥꯔꯣꯏꯕ, ꯗꯤꯚꯣꯔꯁꯀꯤ ꯄꯦꯄꯔ ꯏꯅꯕ ꯌꯥꯔꯣꯏꯕ꯫ ꯑꯗꯨꯅ ꯅꯣꯏꯅ ꯃꯊꯣꯡ ꯃꯔꯝ ꯈꯪꯗꯅ ꯄꯨꯂꯤꯁ ꯁ꯭ꯇꯦꯁꯟꯁꯨ ꯕ꯭ꯂꯦꯝ ꯇꯧꯕ ꯈꯣꯠꯄꯗꯣ ꯇꯧꯒꯅꯨ꯫ ꯑꯗꯒꯤꯗꯤ ꯁꯤ ꯃꯉꯥꯏꯔꯦ ꯑꯩꯅ ꯍꯥꯏꯒꯗꯕ ꯍꯥꯏꯕꯕꯨ꯫ ꯑꯗꯨꯅ ꯐꯖ ꯐꯖꯅ ꯋꯤꯠꯅꯦꯁ ꯐꯣꯂꯣ, ꯑꯗꯨꯗꯒꯤ ꯚꯣꯠꯇ ꯄꯥꯔꯇꯤ ꯌꯥꯅꯕ, ꯁꯣꯏ ꯁꯨꯃꯥꯏꯅ ꯁꯤꯁꯦ ꯐꯖꯅ ꯇꯧꯕ, ꯁꯨꯃꯥꯏꯅ ꯇꯧꯒꯗꯕ꯫ ꯌꯥꯔꯕꯣ ꯃꯌꯥꯝ? ꯌꯥꯝꯅ ꯆꯨꯝꯃꯤꯀꯣ? ꯑꯗꯨꯅ thank you so much ꯑꯩꯒꯤ ꯂꯥꯏꯚ ꯌꯦꯡꯕꯤꯕꯒꯤꯗꯃꯛ꯫ ꯑꯩ ꯍꯛꯆꯥꯡ ꯉꯝꯗꯦ, ꯈꯣꯡ ꯍꯥꯝꯗ ꯂꯩꯔꯦ꯫ ꯂꯥꯏꯚ ꯂꯣꯏꯁꯤꯜꯂꯒꯦ ꯃꯇꯥꯡ ꯁ꯭ꯋꯥꯏꯁꯤꯗ꯫ ꯁꯤꯌꯔ ꯇꯧꯕꯤꯔꯝꯃꯣ ꯃꯌꯥꯝ꯫ Thank you.